मेलैदु मागी हक्चांग मनुंगदा यावरिबा थवै अदुना चेंदुना मथंता मयai लेकाइगी चौतोन होंगी वपल अदोमदा लाई लंबीदा नावरि पाइदुना लेमबना चटलिबदु उबदा हेंगा सिदा लाव लेमबना वाखलदा करी लेसाबिनु सिबो खुकौ लखौगदी याम लुजदे हे मेलै अंगांगनि काइना मनाइ कन कलदना असी हाइदुना लेमबगी मनाक्ता चंगसिलाई अदुगा नोफेट तौरगा नोइदा मलंग लेहौब्रा लेमबसु पाखलपे कइबोय लेहौवे अंगाउबी अमगी मतौगुम मेलैदु मसम मना अदु इफा फारगा मथंता पंगनौदा नोइ अदुगा कन्ना मलंग बहोगी थोंगालदा चिंसिनकी अदुगा वारक अदमदा चंकी लेमबसु करिनो खन्ना मनिंग लेकाई मचे मेमजा होइदा थुना यांगना चलक्तुना थेंगनरकपा पाउसिंग अदु तम्मी मेमचा अखोय मेलैबो असी हाइदुना इमुंगदा प्रप्रप चंगदुना मचनपी मेलैबु लेब्रा हाइदुना कोयेंग येंगी थीबा फंगद्रबा अदुदा लेमबना तमलकलिबा पाउ अदु चुमलमलनी खंदुना अमुक थुना चेंदोरई मेमचा इमासु लेते तौरसे फरे लेमबा चलसि लाओ थुना यांगना मालंगबा होइदा लाक्लमी मालंगबा नंगबु मेलै नत्रो नचेगा लाक्लिरो कनागा लाके वापल मरक अदुदा मेलै मचिंदा मुरुम मुरुम सौंदुना फमी अमुक अमुकसु नोफेट तौरई मालंगबना कौरिबा अदु महाक करिसु तादे मालंगबा नंगबु ngawrबोने हे वापल मरक अदुदा करि तौरिनोने हे अहुमरक मरिरक कौरी अदुबु सुगुम खुमलक्ते नुपी अदुगी मनाक्ता हेक चंगसिलुबसु ngamde ngahak lerega मेलैना दा मलंग लेट्रो आई कम तो उना हलो मालंग बा आई सिदा लेजिदी मेलै नंग नते मालंग बा आई मालंग बने मेलै नहा नोइदे लेहौबा पाखंदो मालंग बना माना हारिबदु इरिपुनि हाइबा खंगले माबु उबदा मेलैगी हक्चांगदा करि तौरपगे हाइबदु खंदोकनबा मालंग बा आई माबु कौरगे नंग अदुदा दुम लेंगदना लेरमुको चेचत चतना इरिकपु कौरे मालंग बना नुपीदुगी मनाक्ता काहेना चंगसिलनुको माना चंगसिलकपु तारबसु नंगना चथो अदुगा नखोय अनि वरिसा माना करि खुमलके हाइबदो ताथोक्से मदुना नंगना चिंगनारिबदो खरा तोरबसु कोखन मंगमगनी मेलैगी हक्चांगदा तोंगदुना लैरिबा खैबी लेमगी फत्तबा थवाय अदुना इरिकना लाक्लिबदु उरे वाखलदा खंजै ngasisu aina nangbu nushibagi changdi hanthadri hongbus leite khongpham ase lengdana lepdaga nangbu ngairibani mamituna nushimi yengda iripu mamang mapoki malangbani khanduna yengjai melei damalang ai ngasai dagi nang tholokpa ngairibani iri wari pumbadu loinamak khangba ngamludragasu khara makhaidi khangle nupi eduda fattaba thawai amasu yaure haiba khangle mamang mapoki malang badu saduna irikna nangmu tashengna wabrane melei pamu nangbu ngai babu kaya thoina wadeda irik aduneba melei nangdi asigi nupasiga kari kilei minarino yamna fataba nupane mana ibu manghinaba thawrang kaya sili irik malang bada amuk yengi irikna mana nangi kari mangna bislage melei aina taibang chakatan bak khuding mana yele akan ma mahi kya sijinaduna aiba fana bohnari chingna balaitana melei ki hakchang manungda yawriba thawai aduna iriki mafamda haidui wari aduna su mahak ase kanano haina mayik sena khanglapagum tawre malang basu nupi aduda munning duna adum lei tanja aduda lembana mang thaduna memchaga loinena chensilai वापल मरक्ता फमदुना लैरिबा मेलैबु निंथीना थेमनौदुना मयुम ताना मालंगबा इरि अमदि लेमबगा लोइनेना मयुम ताना थिलई मयुम यौबगा मालंगबना इसिंग खुजाय असिंगबा अमा कलहंदुना थवाय अदुबु थोकिनबा अचंबा लाइसन अमा सोलगा मेलैगी मसा पुंबदु ताइल मतोना कंथुई मालंगबा मागी हक्चांगदा तिन्येत लायतबा यावरि अखंग हई तानारगा फजना लाइ खरम तोकनबदो असी हायम लगा मखोय अहुम मयुम दहलई
ꯊꯣꯛꯈ꯭ꯔꯤꯕ ꯊꯧꯗꯣꯛꯁꯤꯡ ꯑꯗꯨ ꯃꯦꯝꯆꯥꯅ ꯃꯃꯥ ꯇꯣꯝꯕꯤꯗ ꯂꯣꯏꯅ ꯇꯝꯂꯤ꯫ ꯇꯣꯝꯕꯤ: ꯏꯁ, ꯑꯗꯨꯗꯤ ꯀꯔꯝ ꯇꯧꯅꯤ? ꯍꯌꯦꯡꯃꯛ ꯑꯋꯥꯡꯒꯤ ꯃꯥꯏꯕꯤ ꯇꯣꯏꯄꯤꯕꯨ ꯀꯧꯔꯨꯕ ꯍꯥꯏꯗꯨꯅꯤ꯫ ꯃꯃꯥ ꯃꯆꯥ ꯑꯅꯤꯗꯨ ꯅꯨꯃꯤꯗꯥꯡ ꯑꯗꯨꯗ ꯋꯥ ꯀꯌꯥ ꯈꯟꯅꯖꯩ꯫ ꯄꯥꯈꯠꯄꯅꯁꯨ ꯂꯣꯏꯔꯤ, ꯑꯁꯇꯣꯏ ꯑꯉꯥꯝ ꯊꯣꯛꯂꯛꯀꯗ꯭ꯔꯥ ꯍꯥꯏꯗꯨꯅ꯫ ꯃꯍꯥꯛꯀꯤ ꯃꯊꯛꯇ ꯑꯀꯟꯕ ꯂꯥꯡꯂꯣꯟ ꯀꯌꯥ ꯆꯪꯁꯤꯜꯂꯛꯀꯗꯧꯔꯦ ꯍꯥꯏꯕ ꯊꯋꯥꯏ ꯑꯗꯨꯅꯁꯨ ꯈꯪꯖꯔꯤ꯫ ꯅꯤꯡꯈꯤꯕꯗ ꯍꯣꯡꯗꯕꯤ ꯊꯋꯥꯏ ꯑꯗꯨꯅ ꯅꯤꯡꯖꯔꯤꯕꯗꯤ ꯊꯋꯥꯏ ꯑꯣꯏꯖꯔꯕꯁꯨ ꯃꯥꯂꯪꯕꯕꯨ ꯃꯥꯅ ꯐꯥꯗꯨꯅ ꯅꯨꯡꯁꯤ ꯂꯩꯄꯨꯜ ꯁꯦꯝꯕ ꯑꯁꯤꯅꯤ꯫ ꯑꯗꯨꯕꯨ ꯄꯟꯊꯨꯡꯐꯝ ꯌꯧꯗ꯭ꯔꯤꯉꯩꯗ ꯊꯦꯡꯅꯒꯗꯧꯔꯤꯕ ꯑꯌꯦꯠ ꯑꯄꯟ ꯀꯌꯥ ꯑꯗꯨ ꯎꯔꯨꯕꯗ ꯅꯨꯡꯉꯥꯏꯇꯕ ꯐꯥꯎꯖꯩ꯫ ꯅꯤꯡꯍꯟꯅꯕ ꯂꯩꯇꯅ ꯄꯨꯝꯅꯃꯛ ꯑꯗꯨ ꯃꯥꯌꯣꯛ ꯌꯥꯅꯕ ꯊꯋꯥꯏ ꯑꯗꯨ ꯁꯦꯝ ꯁꯥꯗꯨꯅ ꯂꯩꯈ꯭ꯔꯦ꯫ ꯃꯄꯥꯝꯗ ꯂꯩꯇꯕ ꯑꯃ ꯌꯥꯎꯕꯗꯒꯤ ꯂꯥꯛꯇꯕ ꯌꯥꯗꯦ ꯍꯥꯏꯗꯨꯅ ꯄꯥꯎ ꯆꯦꯜꯂꯛꯄꯗꯒꯤ ꯕꯤꯅꯥ ꯆꯠꯅꯕ ꯁꯦꯝ ꯁꯥꯔꯤ꯫ ꯕꯤꯅꯥꯅ: ꯏꯕꯨꯡꯉꯣ, ꯅꯄꯨꯗꯨ ꯂꯩꯇ꯭ꯔꯦꯅ ꯍꯥꯏꯌꯦ, ꯑꯩ ꯅꯨꯃꯤꯠ ꯈꯔꯅꯤꯗꯤ ꯂꯩꯔꯨꯗꯕ ꯌꯥꯔꯔꯣꯏ꯫ ꯃꯥꯂꯪꯕ: ꯍꯥ, ꯄꯨꯄꯨꯕꯣ, ꯀꯩ ꯑꯣꯏꯅ ꯂꯩꯈꯤꯗ꯭ꯔꯦꯅ ꯍꯥꯏꯒꯦ? ꯕꯤꯅꯥ: ꯍꯥ, ꯀꯔꯤꯒꯤ ꯑꯣꯏꯅꯤ? ꯃꯁꯨ ꯃꯃꯧ ꯐꯪꯂꯗꯨꯐꯥꯎ ꯅꯤꯁꯥ ꯁꯤꯖꯤꯟꯅꯕꯗꯤ ꯂꯦꯞꯇꯦ꯫ ꯃꯆꯥꯁꯤꯡꯅ ꯐꯅ ꯈꯥꯝꯂꯁꯨ ꯃꯌꯨꯗꯨ ꯊꯛꯂꯅꯨ ꯍꯥꯏꯕ ꯈꯤꯠ ꯌꯥꯗꯦ꯫ ꯊꯛꯄ ꯆꯥꯕ ꯍꯦꯟꯃꯟꯕꯗꯒꯤ ꯇꯧꯔꯤꯕ ꯁꯣꯏꯗꯅ ꯑꯣꯏꯔꯝꯒꯅꯤ꯫ ꯃꯥꯂꯪꯕ ꯋꯥꯈꯜꯗꯤ ꯅꯨꯡꯉꯥꯏꯖꯗꯦ꯫ ꯃꯥꯂꯪꯕꯅ: ꯏꯄꯨꯗꯣ ꯌꯨ ꯈꯔ ꯊꯛꯆꯕ ꯉꯥꯎꯖꯕ ꯇꯥꯔꯕꯁꯨ ꯃꯕꯨꯛ ꯃꯄꯥꯎꯗꯤ ꯑꯣꯟꯊꯣꯛꯅ ꯐꯈ꯭ꯔꯕꯅꯤꯗ꯫ ꯕꯤꯅꯥ: ꯍꯣꯏꯅꯦ ꯍꯣꯏꯅꯦ, ꯑꯗꯨꯅ ꯏꯕꯨꯡꯁꯤꯡꯅꯁꯨ ꯂꯥꯛꯇꯕ ꯌꯥꯗꯦ ꯍꯥꯏꯗꯨꯅ ꯑꯀꯟꯕ ꯄꯥꯎ ꯆꯦꯜꯂꯛꯏ꯫ ꯃꯉꯥꯅꯤ ꯂꯩꯍꯨꯟ ꯐꯥꯎꯔ ꯀꯩꯅꯣ ꯂꯩꯕ ꯍꯥꯏꯗꯨꯅꯤ꯫ ꯃꯥꯂꯪꯕ: ꯂꯩꯕꯤꯌꯨꯔꯣ꯫ ꯕꯤꯅꯥꯅ ꯏꯔꯤꯛꯇ ꯑꯣꯟꯁꯤꯜꯂꯒ: ꯅꯣꯏꯕꯨ ꯀꯤꯒꯗ꯭ꯔꯅꯦ? ꯏꯔꯤꯛ: ꯏꯃꯥ, ꯀꯩꯒꯤ ꯀꯤꯗꯣꯏꯅꯣ? ꯑꯩꯈꯣꯏ ꯑꯅꯤ ꯁꯨꯔꯤꯕꯁꯤꯗꯤ꯫ ꯃꯥꯂꯪꯕ ꯋꯥꯈꯜꯗ ꯆꯤꯡꯅꯔꯛ: ꯏꯃꯥ, ꯅꯪꯅ ꯆꯠꯇꯣꯏꯕꯁꯤꯕꯨ ꯅꯊꯟꯇꯔꯣ? ꯕꯤꯅꯥ: ꯏꯊꯟꯇꯅꯤ꯫ ꯃꯆꯥꯅ ꯋꯥꯖꯕ ꯄꯥꯈꯠꯆꯕ ꯎꯔꯒ ꯋꯥꯈꯜꯗꯨ ꯐꯥꯖꯤꯟꯕ ꯑꯣꯏꯅ: ꯀꯩꯁꯨ ꯈꯜꯂꯨꯅꯨꯗ, ꯄꯪꯂꯥꯞ ꯂꯥꯞꯄ ꯂꯝꯁꯨ ꯅꯠꯇꯦ, ꯉꯥꯏꯍꯥꯛꯇꯗ ꯌꯧꯅꯤ꯫ ꯃꯥꯂꯪꯕ: ꯑꯗꯨꯒꯤꯁꯨ ꯅꯠꯇꯅ ꯅꯍꯥꯟꯗꯒꯤ ꯍꯧꯗꯨꯅ ꯆꯤꯡꯉꯨ ꯃꯥꯕꯨ ꯍꯔꯥꯎ ꯃꯊꯣꯏ ꯀꯥꯔꯛꯄꯒꯤ ꯑꯔꯣꯏꯕ ꯅꯨꯃꯤꯠ ꯑꯁꯤꯗ ꯏꯃꯥꯅ ꯆꯠꯊꯣꯛꯄꯁꯦ ꯈꯨꯗꯣꯡꯊꯤꯕ ꯅꯪꯉꯣꯏꯗ꯭ꯔꯥ ꯁꯨꯝ ꯍꯥꯏꯕꯅꯤꯗ꯫ ꯕꯤꯅꯥ: ꯑꯗꯨꯒꯤ ꯑꯣꯏꯔꯦ ꯏꯆꯥꯅ ꯄꯥꯈꯠꯂꯤꯕꯗꯤ꯫ ꯑꯩꯁꯨ ꯑꯍꯜꯁꯤꯡꯒ ꯇꯥꯟꯅꯔꯕꯅꯤ꯫ ꯃꯈꯣꯏꯅ ꯆꯤꯡꯉꯨ ꯃꯥꯕꯨꯗ ꯆꯦꯠꯅ ꯅꯤꯡꯖꯧ, ꯀꯔꯤꯁꯨ ꯇꯧꯔꯣꯏ ꯍꯥꯏꯕꯗꯒꯤ ꯏꯃꯥꯅ ꯉꯁꯤ ꯆꯠꯂꯒꯦ ꯊꯧꯔꯥꯡꯕꯅꯤ꯫ ꯍꯥꯏꯅ ꯕꯤꯅꯥ ꯃꯐꯤ ꯃꯔꯣꯜ ꯈꯔ ꯑꯃꯗꯤ ꯄꯨꯒꯗꯕ ꯄꯣꯠꯈꯔ ꯌꯣꯝꯕ ꯂꯣꯏꯈ꯭ꯔꯦ꯫ ꯑꯌꯨꯛꯀꯤ ꯆꯥꯛ ꯆꯔꯥ ꯑꯗꯨꯃꯗꯤ ꯄꯨꯟꯅ ꯆꯥꯃꯤꯟꯅꯔꯦ꯫ ꯉꯥꯏꯍꯥꯛ ꯂꯩꯔꯒ ꯆꯠꯅꯕ ꯊꯧꯔꯥꯡ ꯇꯧꯔꯛꯏ꯫ ꯈꯨꯜ ꯑꯗꯨ ꯀꯣꯜꯂꯤꯕ ꯆꯤꯡꯉꯨ ꯃꯥꯕꯨ ꯃꯊꯃꯣꯏꯗ ꯆꯦꯠꯅ ꯈꯨꯔꯨꯝꯖꯩ꯫ ꯄꯣꯠꯆꯥꯎ ꯑꯗꯨ ꯌꯥꯟꯕꯣꯏ ꯀꯩꯕꯣꯏ ꯄꯨꯗꯨꯅ ꯀꯣꯟꯊꯣꯡ ꯑꯗꯣꯝꯗ ꯊꯣꯛꯈ꯭ꯔꯦ꯫ ꯋꯥꯛꯆꯤꯡꯒꯤ 11 ꯄꯥꯟꯕ ꯍꯔꯥꯎꯕ ꯂꯣꯏꯕ ꯅꯨꯃꯤꯠꯅꯤ꯫ ꯃꯥꯂꯪꯕ ꯏꯔꯤꯛꯁꯨ ꯉꯥꯏꯍꯥꯛ ꯌꯦꯡꯂꯨꯁꯤ ꯍꯥꯏꯗꯨꯅ ꯂꯦꯝꯕꯕꯨ ꯍꯧꯕ ꯂꯥꯛꯏ꯫ ꯃꯥꯂꯪꯕ: ꯏꯅꯦ, ꯂꯦꯝꯕꯕꯨ ꯂꯩꯈꯤꯕ꯭ꯔꯣ? ꯆꯥꯎꯕꯤ: ꯂꯩꯌꯦ꯫ ꯃꯥꯂꯪꯕ: ꯃꯥꯕꯨ ꯍꯔꯥꯎꯕ ꯌꯦꯡꯕꯒ ꯆꯠꯂꯣꯏ ꯍꯥꯏꯕ꯭ꯔꯣ? ꯆꯥꯎꯕꯤ: ꯃꯁꯥꯁꯦ ꯏꯅꯨꯡ ꯅꯨꯡꯉꯥꯏꯇꯕ ꯃꯥꯜꯂꯤ, ꯌꯥꯆꯪꯂꯛꯄ ꯑꯗꯨꯋꯥꯏꯗꯒꯤ ꯑꯗꯨꯝ ꯇꯨꯝꯈ꯭ꯔꯦ꯫ ꯃꯥꯂꯪꯕ: ꯑꯗꯨꯗꯤ ꯇꯨꯝꯖꯔꯁꯅꯨꯗ꯫ ꯑꯁꯤ ꯍꯥꯏꯗꯨꯅ ꯃꯈꯣꯏ ꯑꯅꯤ ꯂꯥꯏ ꯍꯔꯥꯎꯐꯝ ꯇꯥꯅ ꯋꯥꯔꯤ ꯁꯥꯗꯨꯅ ꯂꯥꯛꯏ꯫ ꯃꯥꯂꯪꯕ: ꯄꯥꯡꯈꯠꯂꯛꯄ ꯊꯥꯁꯨ ꯑꯣꯏꯕꯅ ꯃꯥꯒꯤ ꯅꯤꯡꯊꯤꯖꯕ ꯁꯛꯇꯝꯁꯨ ꯐꯖꯕ ꯁꯨꯝ ꯍꯦꯟꯒꯠꯂꯛꯏ꯫ ꯃꯃꯤꯠꯇꯨꯅ ꯅꯣꯡꯗꯣꯜ ꯑꯇꯤꯌꯥꯗ ꯊꯣꯛꯂꯤꯕ ꯊꯥꯖꯃꯥꯕꯨ ꯃꯨꯟꯅ ꯌꯦꯡꯖꯩ꯫ ꯑꯗꯨ ꯎꯕꯗ ꯏꯔꯤꯛꯁꯨ ꯃꯊꯛꯇ ꯌꯦꯡꯈꯠꯂꯨꯏ꯫ ꯏꯔꯤꯛꯅ: ꯐꯖꯕ ꯊꯥꯖꯁꯦ, ꯑꯃꯨꯛ ꯑꯃꯨꯕ ꯅꯣꯡꯄꯨꯕ ꯂꯩꯆꯤꯜ ꯃꯥꯅ ꯈꯟꯖꯤꯟꯕꯁꯤꯅ ꯊꯥꯖꯃꯥꯒꯤ ꯃꯁꯛ ꯊꯤꯍꯜꯂꯤ꯫ ꯑꯁꯨꯝꯅ ꯋꯥꯔꯤ ꯁꯥꯟꯅꯗꯨꯅ ꯆꯠꯂꯤ꯫ ꯃꯥꯂꯪꯕ: ꯅꯪꯕꯨ ꯅꯣꯡꯃꯇ ꯊꯥ ꯊꯋꯥꯟꯁꯤꯡ ꯑꯁꯤ ꯌꯦꯡꯗꯨꯅ ꯅꯨꯡꯁꯤ ꯋꯥꯈꯜ ꯈꯜꯂꯨꯕ꯭ꯔꯅꯦ? ꯏꯔꯤꯛ: ꯈꯜꯂꯨꯗꯦ꯫ ꯃꯥꯂꯪꯕ: ꯑꯩꯁꯨ ꯅꯪꯒ ꯊꯦꯡꯅꯗ꯭ꯔꯤꯉꯩ ꯃꯃꯥꯡꯗ ꯅꯣꯡꯃꯇ ꯈꯜꯂꯨꯗꯦ꯫ ꯃꯃꯤꯠꯇꯨꯅ ꯇꯞꯅ ꯏꯔꯤꯛꯇ ꯑꯃꯨꯛ ꯌꯦꯡꯂꯛꯏ꯫ ꯃꯥꯂꯪꯕ: ꯄꯨꯟꯁꯤ ꯆꯨꯞꯄ ꯊꯥꯖꯒꯨꯝ ꯅꯪꯅ ꯑꯩꯒꯤꯗꯃꯛ ꯉꯥꯟꯕꯤꯌꯨꯀꯣ꯫ ꯍꯥꯏꯅ ꯂꯥꯏ ꯍꯔꯥꯎꯐꯝ ꯃꯐꯝ ꯌꯧꯔꯦ꯫ ꯂꯥꯏꯔꯣꯏꯅꯤ ꯍꯥꯏꯗꯨꯅ ꯍꯔꯥꯎꯐꯝ ꯑꯗꯨ ꯃꯤꯅ ꯐꯤꯉꯧ ꯐꯧꯏ꯫ ꯅꯥꯀꯟ ꯑꯣꯏꯔꯞ ꯃꯈꯣꯏ ꯑꯅꯤ ꯂꯦꯞꯇꯨꯅ ꯍꯔꯥꯎ ꯖꯒꯣꯏ ꯑꯗꯨ ꯌꯦꯡꯗꯨꯅ ꯂꯩ꯫ ꯅꯨꯄꯤ ꯑꯃ ꯌꯦꯡꯕꯗ ꯆꯍꯤ 90 ꯈꯔ ꯍꯦꯜꯂꯞ ꯑꯣꯏꯔꯝꯒꯗꯕ ꯑꯃꯅ ꯃꯥ ꯃꯊꯟꯇ ꯃꯌꯥꯝꯅ ꯂꯩꯔꯤꯕ ꯃꯐꯝ ꯑꯗꯨꯒꯤ ꯃꯅꯤꯡꯋꯥꯏꯗ ꯂꯦꯞꯇꯨꯅ ꯃꯌꯥꯝ ꯃꯔꯛ ꯑꯗꯨꯗ ꯃꯃꯤꯠꯇꯨꯅ ꯀꯣꯌꯦꯡ ꯌꯦꯡꯉꯤ꯫
ꯃꯥꯏꯊꯣꯡꯗ ꯇꯥꯔꯤꯕ ꯃꯃꯤ ꯑꯗꯨꯅ ꯀꯔꯤꯒꯨꯝꯕ ꯊꯧꯗꯣꯛ ꯑꯃ ꯊꯣꯛꯂꯦ ꯍꯥꯏꯕꯗꯤ ꯈꯪꯂꯤ꯫ ꯅꯨꯄꯤ ꯃꯌꯥꯝ ꯐꯝꯗꯨꯅ ꯂꯩꯔꯤꯕ ꯃꯐꯝ ꯑꯗꯣꯝꯗ ꯌꯦꯡꯕ ꯌꯥꯕ ꯌꯦꯡꯂꯒ ꯅꯨꯄꯥꯔꯣꯝꯗ ꯃꯊꯟꯇ ꯂꯥꯛꯇꯨꯅ ꯑꯃꯨꯛ ꯌꯦꯡꯉꯤ꯫ ꯀꯣꯌꯦꯡ ꯌꯦꯡꯉꯤ, ꯑꯎꯕ ꯃꯤ ꯈꯔꯅ ꯍꯪꯂꯨꯔꯕꯁꯨ ꯀꯔꯤꯁꯨ ꯇꯧꯗꯦ ꯍꯥꯏꯅ ꯑꯗꯨꯃꯛ ꯍꯥꯏ꯫ ꯇꯥꯟꯖꯥ ꯑꯗꯨꯗ ꯍꯔꯥꯎꯕꯗ ꯌꯥꯎꯔꯤꯕ ꯃꯥꯏꯕꯤ ꯑꯃ ꯈꯪꯍꯧꯗꯅ ꯂꯥꯏ ꯇꯣꯡꯂꯛꯇꯨꯅ ꯂꯥꯏꯕꯨꯡ ꯃꯌꯥꯏ ꯑꯗꯨꯗ ꯂꯦꯞꯇꯨꯅ ꯂꯩꯐꯥꯎ ꯆꯦꯜꯂꯛꯏ꯫ ꯆꯤꯡꯒꯨ ꯑꯩꯅ ꯍꯥꯏꯔꯤꯕ ꯋꯥꯁꯨ ꯊꯋꯥ ꯁꯥꯗꯦ꯫ ꯅꯄꯥꯔꯤ ꯅꯃꯣꯝꯕꯨ ꯀꯟꯕꯤꯒꯦ, ꯍꯩꯔꯥꯡ ꯀꯠꯂꯨ ꯂꯩꯔꯥꯡ ꯀꯠꯂꯨ ꯍꯥꯏꯕꯁꯨ ꯃꯇꯥꯗꯦ꯫ ꯍꯧꯖꯤꯛꯇꯤ ꯃꯐꯝ ꯃꯔꯥꯡ ꯈꯪꯗꯅ ꯏꯃꯣꯝ ꯀꯌꯥꯒꯤ ꯌꯥꯏꯕꯤ ꯊꯋꯥꯏ ꯃꯥꯡꯂꯅꯤꯗꯣ꯫ ꯃꯇꯝ ꯃꯥꯅ ꯂꯩꯔꯤꯉꯩ ꯍꯔꯥꯎ ꯆꯦꯛꯁꯤꯟ ꯇꯝꯕ ꯍꯧꯔꯛꯄꯗꯒꯤ ꯆꯤꯡꯒꯨ ꯂꯩꯐꯥꯎ ꯇꯝꯈ꯭ꯔꯕꯅꯤ꯫ ꯍꯧꯖꯤꯛꯇꯤ ꯑꯔꯣꯏꯕ ꯃꯤꯀꯨꯞꯁꯨ ꯑꯣꯏꯔꯅꯤꯗꯣ꯫ ꯀꯔꯝ ꯇꯧꯒꯗꯕ ꯇꯥꯏꯕꯪ ꯆꯥꯎꯗꯕꯁꯤꯡ! ꯈꯥꯡꯕ ꯉꯝꯗ꯭ꯔꯕ ꯃꯥꯜꯂꯤ꯫ ꯅꯨꯄꯤ ꯑꯗꯨ ꯑꯣ ꯈꯣꯡꯒꯩ ꯀꯞꯊꯣꯔꯛꯏ꯫ ꯂꯩꯔꯝꯂꯤꯕ ꯃꯤꯌꯥꯝ ꯑꯗꯨꯁꯨ ꯅꯨꯄꯤ ꯑꯗꯨꯗ ꯂꯣꯏꯅ ꯌꯦꯡꯅꯩ꯫ ꯀꯔꯤ ꯇꯧꯕ ꯌꯥꯎꯔꯒꯦ ꯍꯪꯅꯔꯛꯏ꯫ ꯅꯨꯄꯤ ꯑꯗꯨꯅ ꯃꯇꯥꯅ ꯀꯧꯏ ꯍꯥꯏꯗꯨꯅ ꯀꯨꯏꯔꯛꯑꯣꯏ ꯍꯥꯏꯔꯝꯃꯒ ꯊꯣꯛꯈꯤꯕꯅꯤ, ꯑꯗꯨꯕꯨ ꯍꯟꯖꯤꯜꯂꯛꯇ꯭ꯔꯦ꯫ ꯉꯁꯥꯏ ꯃꯈꯩ ꯀꯣꯏꯊꯤ ꯊꯤꯔꯦ, ꯐꯪꯗ꯭ꯔꯦ꯫ ꯏꯃꯥꯒꯤ ꯏꯕꯦꯝꯃ, ꯅꯪꯕꯨ ꯀꯗꯥꯏꯗ ꯂꯩꯕꯒꯦ? ꯅꯨꯄꯤ ꯑꯗꯨ ꯀꯞꯄ ꯍꯦꯟꯃꯟꯕꯗꯒꯤ ꯋꯥꯟꯊꯔꯛꯇꯨꯅ ꯃꯀꯣꯛꯇ ꯏꯁꯤꯡ ꯌꯩꯗꯨꯅ ꯀꯟꯅ ꯂꯥꯛꯅꯔꯤ꯫ ꯑꯅꯛꯄ ꯃꯐꯝ ꯆꯥꯕ ꯌꯨꯝ ꯑꯃ ꯌꯦꯡꯗꯨꯅ ꯅꯨꯄꯤ ꯑꯗꯨꯕꯨ ꯄꯣꯊꯥꯍꯜꯂꯤ꯫ ꯅꯍꯥ ꯈꯔ, ꯅꯨꯄꯤ ꯈꯔꯁꯨ ꯌꯥꯎꯅ ꯃꯥꯡꯈ꯭ꯔꯦ ꯍꯥꯏꯔꯤꯕ ꯃꯆꯥꯅꯨꯄꯤꯕꯨ ꯀꯣꯏꯊꯤ ꯊꯤ꯫ ꯂꯥꯏꯒꯤ ꯊꯧꯔꯝꯗꯤ ꯀꯥꯏꯕ ꯌꯥꯗꯕꯅ ꯑꯗꯨꯃꯛ ꯆꯠꯊꯔꯤ꯫ ꯃꯊꯪꯒꯤ ꯅꯨꯃꯤꯠꯅꯤ꯫ ꯍꯔꯥꯎꯕꯗ ꯂꯩꯔꯝꯕ ꯑꯃꯥꯏꯕ ꯑꯃꯥꯏꯕꯤꯁꯤꯡꯁꯨ ꯃꯈꯣꯏꯒꯤ ꯃꯊꯧ ꯂꯣꯏꯗꯨꯅ ꯃꯍꯩ ꯍꯟꯅꯈꯤ꯫ ꯈꯨꯜ ꯑꯗꯨꯒꯤ ꯑꯍꯜ ꯑꯅꯤ ꯑꯍꯨꯝꯅ ꯑꯃꯥꯏꯕꯤ ꯇꯦꯛꯄꯤꯕꯨ ꯀꯧꯗꯨꯅ ꯏꯕꯦꯂꯩꯒꯤ ꯃꯌꯨꯝꯗ ꯄꯨꯔꯛꯇꯨꯅ ꯃꯥꯡꯈ꯭ꯔꯕ ꯃꯆꯥꯅꯨꯄꯤꯒꯤ ꯈꯣꯡꯒꯨꯜꯕꯨ ꯂꯤꯕꯤꯌꯨ ꯍꯥꯏꯔꯝꯃꯤ꯫ ꯂꯥꯏꯒꯤ ꯐꯤꯁꯦꯡ ꯑꯗꯨ ꯁꯦꯠꯇꯨꯅ ꯗꯨꯛ ꯊꯥꯎꯃꯩ ꯅꯤꯡꯊꯤꯅ ꯊꯥꯔꯒ ꯃꯃꯤꯠ ꯆꯦꯖꯦꯠ ꯎꯏꯁꯤꯜꯂꯒ ꯈꯨꯕꯥꯛ ꯂꯩꯈꯟ ꯊꯥꯗꯨꯅ ꯌꯥꯏꯕꯤ ꯃꯥꯅ ꯁꯥꯇꯨꯞꯇꯨꯅ ꯂꯩꯔꯤꯕ ꯃꯐꯝ ꯑꯗꯨ ꯎꯅꯕ ꯆꯤꯡꯒꯨ ꯃꯉꯣꯟꯗ ꯅꯤꯖꯔꯛꯏ꯫ ꯘꯥꯔꯤ ꯑꯗꯨꯗ ꯃꯈꯣꯡ ꯌꯥꯟꯊꯗꯨꯅ ꯐꯝꯂꯤꯕ ꯃꯥꯂꯪꯕꯕꯨ ꯌꯦꯡꯗꯨꯅ ꯏꯔꯤꯛꯅ ꯍꯥꯏꯔꯛꯏ꯫ ꯅꯈꯣꯏꯅ ꯃꯥꯡꯈ꯭ꯔꯦ ꯍꯥꯏꯔꯤꯕ ꯅꯨꯄꯤꯗꯣ, ꯑꯗꯣ ꯃꯤ ꯈꯔ ꯄꯤꯛꯄ, ꯀꯨꯆꯨ ꯈꯔ ꯃꯨꯕ, ꯃꯁꯝ ꯁꯥꯡꯕ ꯅꯨꯄꯤ ꯑꯣꯏꯕ꯭ꯔꯥ? ꯃꯥꯂꯪꯕꯗꯤ ꯈꯨꯜ ꯑꯗꯨꯗ ꯂꯩꯕꯅꯤꯅ ꯃꯥꯡꯈ꯭ꯔꯦ ꯍꯥꯏꯔꯤꯕ ꯅꯨꯄꯤ ꯑꯗꯨꯒꯤ ꯁꯛꯇꯝ ꯑꯗꯨ ꯐꯖꯅ ꯈꯪꯏ꯫ ꯃꯥꯂꯪꯕꯅ ꯏꯔꯤꯛ, ꯉꯔꯥꯡ ꯑꯩꯈꯣꯏ ꯑꯅꯤꯅ ꯅꯥꯀꯜꯗ ꯍꯧꯔꯤꯕ ꯎ ꯃꯈꯥ ꯑꯗꯨꯗ ꯂꯦꯞꯇꯨꯅ ꯂꯩꯗꯅ, ꯑꯗꯨꯗ ꯑꯩꯅ ꯇꯨꯡꯂꯣꯝꯒꯤ ꯂꯝꯍꯥꯡ ꯑꯗꯨꯗ ꯌꯦꯡꯊꯣꯛꯂꯨꯕꯗ ꯅꯨꯄꯤ ꯑꯃ ꯆꯨꯝꯗ꯭ꯔꯤꯡ ꯅꯥꯄꯤ ꯃꯔꯛ ꯑꯗꯣꯝꯗ ꯆꯪꯁꯤꯟꯈꯤ꯫ ꯃꯥꯂꯪꯕ, ꯀꯔꯤ? ꯅꯪꯅ ꯍꯥꯏꯔꯤꯗꯨꯕꯨ ꯑꯁꯦꯡꯕꯔꯣ? ꯃꯥꯂꯪꯕꯁꯨ ꯃꯃꯤꯠ ꯆꯦꯖꯦꯠ ꯎꯏꯁꯤꯟꯗꯨꯅ ꯌꯦꯡꯖꯩ꯫ ꯆꯨꯝꯂꯦ ꯐꯔꯦ, ꯂꯥꯜꯂꯦ ꯐꯔꯦ, ꯑꯃꯨꯛꯇꯪ ꯆꯃꯝꯅꯔꯤꯕ ꯆꯤꯡꯅꯔꯤꯕ ꯑꯗꯨ ꯀꯣꯛꯅꯕ ꯏꯕꯦꯂꯩ ꯍꯣꯏꯒꯤ ꯌꯨꯝꯗ ꯃꯥꯂꯪꯕ ꯑꯃꯗꯤ ꯏꯔꯤꯛ ꯆꯠꯂꯨꯁꯤ ꯍꯥꯏꯗꯨꯅ ꯂꯥꯛꯏ꯫ ꯏꯕꯦꯂꯩ, ꯏꯕꯨꯡꯉꯣꯁꯤꯡ ꯂꯥꯛꯂꯤꯕ꯭ꯔꯥ? ꯃꯥꯂꯪꯕ, ꯍꯧꯖꯤꯛꯄꯨ ꯏꯅꯦꯒꯤ ꯏꯆꯥꯗꯨꯒꯤ ꯂꯩꯐꯝ ꯈꯪꯂꯕ꯭ꯔꯣ? ꯏꯕꯦꯂꯩꯗꯨ ꯀꯞꯄꯤ, ꯃꯤꯠꯂꯨ ꯄꯤꯔꯥꯡꯗꯨ ꯐꯥꯖꯤꯟꯅꯕ ꯀꯟꯅ ꯍꯣꯠꯅꯖꯩ꯫ ꯃꯄꯤ ꯑꯗꯨ ꯇꯩꯊꯣꯛ ꯇꯩꯊꯣꯛꯅ ꯏꯕꯦꯂꯩꯅ, ꯑꯩꯕꯨ ꯀꯔꯤ ꯍꯥꯏꯅ ꯇꯝꯅꯁꯤꯒꯦ? ꯑꯃꯥꯏꯕꯤ ꯊꯧꯗꯨꯅ ꯀꯣꯏꯊꯤ ꯊꯤꯔꯤ, ꯐꯪꯅꯕ ꯍꯣꯠꯅꯔꯤ꯫ ꯃꯥꯂꯪꯕ, ꯆꯤꯡꯗ ꯍꯔꯥꯎꯐꯝꯒꯤ ꯅꯥꯀꯟꯒꯤ ꯎꯃꯪ ꯑꯗꯣꯝꯗ ꯑꯃꯗꯤ ꯑꯇꯩ ꯃꯐꯝꯗ ꯊꯤꯔꯨꯔꯕ꯭ꯔꯥ? ꯏꯕꯦꯂꯩ, ꯅꯍꯥ ꯈꯔꯅ ꯊꯤꯒꯅꯤ ꯍꯥꯏꯗꯨꯅ ꯆꯠꯈꯤꯕꯅꯤ, ꯍꯧꯖꯤꯛ ꯐꯥꯎꯕ ꯍꯜꯂꯛꯇ꯭ꯔꯤ꯫ ꯇꯥꯟꯖꯥ ꯑꯗꯨꯗ ꯇꯦꯛꯄꯤꯅ, ꯏꯕꯨꯡꯉꯣ ꯃꯥꯂꯪꯕ, ꯅꯈꯣꯏ ꯑꯅꯤꯒ ꯅꯍꯥ ꯈꯔꯒ ꯆꯠꯇꯨꯅ ꯅꯈꯣꯏꯅ ꯍꯥꯏꯔꯤꯕ ꯃꯐꯝ ꯑꯗꯣ ꯑꯗꯨꯗ ꯊꯨꯅ ꯑꯃꯨꯛꯇ ꯆꯠꯂꯨ꯫ ꯃꯥꯂꯪꯕꯁꯨ ꯍꯣꯏ ꯍꯥꯏꯗꯨꯅ ꯅꯨꯄꯥ ꯑꯅꯤ ꯑꯍꯨꯝꯒ ꯏꯔꯤꯛꯅ ꯍꯥꯏꯈꯤꯕ ꯃꯐꯝ ꯑꯗꯣꯝ ꯇꯝꯅ ꯂꯥꯛꯏ꯫ ꯆꯤꯡꯅꯕ ꯃꯐꯝꯁꯤꯡꯗ ꯃꯃꯤꯠ ꯃꯅꯥꯁꯤꯡꯅ ꯀꯣꯏꯊꯤ ꯊꯤ꯫ ꯅꯨꯄꯥ ꯅꯍꯥ ꯑꯃꯅ ꯃꯈꯨꯠꯅ ꯄꯥꯏꯔꯤꯕ ꯊꯥꯡ ꯑꯗꯨꯅ ꯅꯥꯄꯤꯁꯤꯡ ꯑꯗꯨ ꯍꯥꯏꯗꯣꯛꯇꯨꯅ ꯊꯤ꯫ ꯑꯁꯨꯝ ꯊꯤꯔꯛꯄꯗ ꯅꯨꯄꯥ ꯄꯥꯈꯪ ꯑꯗꯨ ꯎ ꯃꯈꯣꯡ ꯑꯃꯒꯤ ꯃꯈꯥꯗ ꯂꯦꯞꯇꯨꯅ ꯑꯃꯨꯛ ꯑꯀꯣꯏꯕꯗꯨꯗ ꯌꯦꯡꯉꯤ꯫ ꯃꯊꯛꯇꯒꯤ ꯈꯪꯍꯧꯗꯕ ꯏꯁꯤꯡꯒꯨꯝꯕ ꯑꯃ ꯇꯥꯔꯛꯄ ꯑꯗꯨꯗ ꯊꯦꯡꯂꯒ ꯌꯦꯡꯂꯨꯏ꯫ ꯏꯅꯤꯅꯦ ꯁꯤꯗꯤ꯫ ꯑꯁꯤ ꯍꯥꯏꯗꯨꯅ ꯃꯃꯤꯠꯇꯨ ꯎ ꯃꯊꯛ ꯑꯗꯨꯗ ꯌꯦꯡꯈꯠꯂꯨꯕꯗ ꯃꯈꯣꯏꯅ ꯊꯤꯔꯤꯕ ꯅꯨꯄꯤ ꯑꯗꯨꯒꯤ ꯍꯛꯆꯥꯡ ꯑꯗꯨ ꯎꯁꯥ ꯑꯃꯗ ꯎꯔꯤ ꯈꯔꯅ ꯃꯉꯛꯁꯝ ꯂꯥꯛꯁꯤꯟꯗꯨꯅ ꯌꯥꯟꯗꯨꯅ ꯂꯩꯔꯤꯕꯗꯨ ꯎꯔꯦ꯫ ꯃꯅꯥꯛꯇ ꯂꯩꯔꯤꯕ ꯃꯤꯁꯤꯡ ꯑꯗꯨ ꯇꯥꯅꯕ ꯀꯣꯏꯂꯥꯎ ꯂꯥꯎꯕꯗꯒꯤ ꯃꯥꯂꯪꯕ ꯏꯔꯤꯛ ꯍꯣꯏꯁꯨ ꯇꯥꯔꯗꯨꯅ ꯅꯨꯄꯥ ꯑꯗꯨꯒꯤ ꯃꯅꯥꯛ ꯇꯝꯅ ꯂꯥꯛꯏ꯫ ꯃꯈꯣꯏꯁꯨ ꯂꯣꯏꯅ ꯎꯔꯦ꯫
उथक अदुदा कादुना नुपी अदुबु लौथरे नुपा पाखंग अदुना सिंग अदुदा उ मसा अनि अहुम हेक्लगा असीबा हक्चांग अदुबु हापकतुना मयम ताना पुदुना लाक्ले इबेलेगी मचागी असीबा हक्चांग फंगले हाइदुना निफु निफुंग ngangnarappadagi इबेलेसु मनाकोंगदा तारे मचा काइनबगी अवाबा मैचाकना अंगाउबी ओयरदुना कन्ना कोन्थोंगदोमदा चिन्थोरक्तुना मचा नुपीबु पुरक्लिबदु येंगुना कपचै नुपी खरासु थोलक्तुना इबेलेबु थेमसिनबी असुमना थवा याउद्रबा हक्चांग अदुगी अरोइबा मथौ मंगम पांगथोखी सोमदना लेम्बसु अनाबा हेंजुले हाइदुना ममा चौबीना कन्ना फानबा होतनरी मालंगबसु मागी अंगम्बा थाकता होतनदुना लाइ कया खोरमदुना फानबा होतनै नुमित निनी हुमनी सुजिनख्रे करिसु चादुना फमुंगदा हिप्तुना लेम्बना लैरिबदु मचागी मतौ अदु येंगबा ngamjadre चौबीसु मपामलुंगी मना महोय लाक्तुना सेवा तौबीरी लेकाई मी कयासु खुल अदुदा तौरिबा मथोंग मरम खंगदबा असिगी मतांगदा मकोकता खुद हापनारी मथंगी अयुक्तनी लेम्बदु फमुंगदगी ममाबु कौई इमा इमा चौबीसु तारदुना कन्ना मचागी नाक्ता चिंसिलई चौबीना इमा सिदा लैये लेम्बा इमा आई याम वारे चौबी इमा लैसिदी से इचा कैसु तौरोय मिलुदगी सिंथारक्लिबा थिंगमद्रबा पिरांग अदु मचागी ममांगदा उथैदे हाइदुना चौबी फाजिनबा कन्ना होनसै चौबीना इचा कैसु तौरोयसे इचाना करिसु चा थक्तना लेरक्लिबसे नुमित मसिंग यामे इचागी अवाबा सक्तमदो इमा येंगबा ngamdiye मचाबु फरदि हाइदुना चौबीना अखंग अहेसिंग कया कौदुना लाइथिन खुरुमलाबनी अदुबु करिसु फगलकपगी ममी उदे सेल दमक मांगलगा दुम तोई मालंगबसु मनेगी दमक अमदी मनाउ नुपागी दमक तौदबदि नते अदुबु लेम्बगी मसादा चंगलिबा तिन्ये लायलिबा अदु अहुमरक मरिरक सुजिलकपना कन्बा ngamlaroi खंगले अदुबु माना चौबीददी वफम असि हायुदे फरकनी हाइदुना मपुकनिंगदुबु थेमसिनबिबनी ngehak lerga lembadu tapna mamabu yinglaga hari ima damalangbodo amuta kaubiyo chaubi fuk hawtuna khongthang adu thona yangna thangduna malangba bochatuna kaururi